ꯀꯩꯗꯧꯔꯒꯦ ꯈꯪꯗ꯭ꯔꯕꯣ ꯑꯗꯨꯏ ꯅꯠꯇꯦ ꯑꯗꯨꯗꯤ ꯀꯩꯅꯣ ꯍꯥꯏꯁꯤꯕꯣ ꯂꯥꯏꯔꯤꯛꯀꯤ ꯅꯠꯇꯦꯕ ꯑꯗꯨꯗꯤ ꯀꯩꯅꯣ ꯁꯥꯔꯁꯨ ꯈꯪꯉꯤꯗꯨꯗꯤ ꯑꯩ ꯈꯪꯗꯦ ꯑꯩ ꯈꯪꯗꯦ ꯑꯩ ꯈꯪꯗꯦ ꯁꯥꯔ ꯅꯪ ꯈꯪꯅꯤꯗꯅ ꯉꯁꯤꯗꯤ ꯈꯪꯅꯤꯕꯅ ꯑꯌꯨ ꯑꯩ ꯀꯣꯡ ꯉꯥꯎꯔꯦ ꯀꯣꯡ ꯉꯥꯎꯔꯦ ꯑꯩ ꯀꯣꯡ ꯉꯥꯎꯔꯦ ꯀꯩꯗꯧꯔꯒꯦ ꯑꯩ ꯀꯣꯡ ꯉꯥꯎꯔꯦ ꯅꯠꯇꯦ ꯑꯩ ꯀꯣꯡ ꯉꯥꯎꯔꯦ ꯑꯩ ꯌꯥꯗ꯭ꯔꯦ ꯑꯁ ꯑꯩ ꯌꯥꯗ꯭ꯔꯦ 이봐! 아유, 아유, ꯅꯠꯇꯦ ꯀꯩꯗꯧꯔꯒꯦ ꯃꯦ ꯀꯩꯗꯧꯔꯒꯦ ꯅꯨꯡꯁꯤꯕꯒꯤ ꯄꯥꯛꯇ ꯂꯦꯞꯄꯁꯤꯗꯤ ꯅꯨꯡꯉꯥꯏꯈ꯭ꯔꯦꯗ ꯀꯨꯁꯨꯝ ꯃꯤꯅ ꯎꯔ ꯐꯖꯗꯦꯕꯁꯦ ꯄꯥꯕꯨꯡ ꯎꯅꯤꯕꯁꯦ